ꯃꯅꯤꯄꯨꯔꯗ ꯄ꯭ꯔꯁꯤꯗꯦꯟ ꯔꯨꯜ ꯊꯝꯗꯨꯅꯁꯨ ꯂꯝꯗꯝ ꯑꯁꯤꯗ ꯏꯪ ꯇꯞꯄ ꯄꯨꯔꯛꯄ ꯂꯩꯇ꯭ꯔꯤ꯫ ꯏꯔꯥꯡ ꯂꯩꯇꯕ ꯑꯣꯏꯅ ꯎꯍꯟꯅꯕ ꯍꯣꯠꯅꯕꯅꯤ꯫ ꯏꯔꯥꯡ ꯑꯁꯤ ꯂꯝꯗꯝ ꯑꯁꯤꯒꯤ ꯊꯥꯏꯅꯗꯒꯤ ꯁꯥꯒꯣꯟꯅꯗꯨꯅ ꯂꯥꯛꯄ ꯏꯔꯥꯡ ꯑꯣꯏꯅ ꯏꯟꯗꯤꯌꯥ ꯂꯩꯉꯥꯛꯅ ꯎꯕ ꯑꯁꯤ ꯌꯥꯝꯅ ꯂꯥꯏꯕꯛ ꯊꯤꯕꯅꯤ ꯍꯥꯏꯅ ꯂꯣꯛ ꯁꯚꯥꯒꯤ MP doctor Angomcha Bimol ꯑꯀꯣꯏꯖꯝꯅ ꯐꯣꯡꯗꯣꯔꯛꯂꯤ꯫ ꯋꯥꯐꯝ ꯑꯁꯤ ꯉꯁꯤ ꯃꯍꯥꯛꯀꯤ ꯃꯌꯨꯝꯗ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯔꯛꯈꯤꯕꯅꯤ꯫ ꯃꯍꯥꯛꯅ ꯄꯥꯎꯒꯤ ꯃꯤꯐꯝ ꯑꯗꯨꯗ ꯃꯈꯥ ꯇꯥꯔꯗꯨꯅ ꯍꯥꯏ, ꯃꯅꯤꯄꯨꯔꯒꯤ ꯏꯔꯥꯡ ꯑꯁꯤ ꯏꯪ ꯀꯨꯝꯖꯥ 2023ꯒꯤ ꯃꯦꯒꯤ 3ꯗꯒꯤ ꯃꯌꯨꯝ ꯊꯥꯗꯣꯛꯇꯨꯅ ꯂꯥꯟꯖꯦꯟꯅꯗꯨꯅ ꯂꯩꯔꯤꯕ IDPꯁꯤꯡꯅ ꯃꯁꯥ ꯃꯁꯥꯒꯤ ꯃꯌꯨꯝꯗ ꯍꯟꯖꯤꯟꯗ꯭ꯔꯤꯕ ꯐꯥꯎꯕ ꯏꯔꯥꯡꯒꯤ ꯐꯤꯕꯝ ꯐꯒꯠꯇꯨꯅ ꯏꯪ ꯇꯞꯄ ꯂꯩꯔꯦ ꯍꯥꯏꯕ ꯌꯥꯈꯤꯔꯣꯏ꯫ ꯑꯃꯔꯣꯝꯗ ꯂꯝꯗꯝ ꯑꯁꯤꯗ ꯇꯪꯗꯨ ꯂꯩꯇꯥꯕ ꯍꯟꯖꯤꯜꯂꯛꯅꯕꯅꯤ ꯍꯥꯏꯗꯨꯅ PR ꯊꯝꯕꯒꯤ ꯀꯥꯟꯅꯕ ꯂꯩꯇꯦ꯫ ꯃꯁꯤꯒꯤ ꯃꯍꯨꯠꯇ ꯄꯤꯁ ꯂꯩꯔꯕ ꯃꯥꯟꯕ ꯃꯑꯣꯡ ꯑꯃꯗ ꯂꯩꯔꯤꯕ ꯑꯁꯤ ꯃꯤꯌꯥꯝꯅ ꯇꯨꯃꯤꯟꯅ ꯂꯩꯊꯣꯛꯐꯝ ꯆꯨꯝꯗꯦ꯫ ꯅꯥꯀꯟ ꯑꯃꯔꯣꯝꯗꯁꯨ ꯀꯨꯀꯤ ꯃꯤꯂꯤꯇꯦꯟꯠꯁꯤꯡꯒꯁꯨ ꯆꯠꯅꯔꯤꯕ꯭ꯔꯥ ꯍꯥꯏꯗꯨꯅ ꯒ꯭ꯔꯥꯎꯟ ꯔꯨꯜ ꯑꯃꯒꯤ ꯃꯈꯥꯗ ꯊꯝꯂꯤꯕꯅꯤ꯫ ꯃꯈꯣꯏ ꯑꯁꯤ ꯒ꯭ꯔꯥꯎꯟ ꯔꯨꯜ ꯉꯥꯛꯅ ꯆꯠꯂꯤꯕ꯭ꯔꯥ ꯆꯠꯇꯕ꯭ꯔꯥ ꯍꯥꯏꯕꯁꯤ ꯖꯣꯏꯟꯠ ꯃꯣꯅꯤꯇꯔꯤꯡ ꯀꯃꯤꯇꯤꯗ ꯊꯤꯒꯠꯄ꯭ꯔꯥ ꯍꯥꯏꯅ ꯅꯩꯅꯕꯒꯤ ꯃꯍꯨꯠ ꯀꯣꯡꯒ꯭ꯔꯦꯁꯀꯤ ꯃꯇꯝꯗ ꯇꯧꯔꯝꯕꯅꯤ ꯍꯥꯏꯗꯨꯅ ꯏꯟꯁꯤꯟꯗꯨꯅ ꯂꯩꯕ ꯑꯁꯤ ꯂꯥꯏꯕꯛ ꯊꯤꯕꯅꯤ꯫ ꯁꯨ ꯑꯁꯤ ꯃꯅꯤꯄꯨꯔꯗ ꯆꯠꯅꯔꯤꯕ꯭ꯔꯥ ꯆꯠꯅꯗ꯭ꯔꯕ꯭ꯔꯥ ꯍꯥꯏꯕ ꯀꯨꯞꯅ ꯊꯤꯒꯠꯍꯧꯕ ꯃꯊꯧ ꯇꯥꯏ꯫ ꯂꯣꯏꯅꯅ ꯋꯦꯠꯂꯦꯟꯒꯤ ꯃꯇꯥꯡꯗ ꯄꯜꯂꯗꯨꯅ ꯋꯦꯠꯂꯦꯟ ꯀꯟꯖꯔꯚꯦꯁꯟ ꯃꯦꯅꯦꯖꯃꯦꯟꯠ ꯔꯨꯜ 2017ꯒꯤ ꯃꯈꯥꯗ ꯃꯅꯤꯄꯨꯔꯗ ꯋꯦꯠꯂꯦꯟ ꯑꯣꯏꯅ ꯂꯥꯎꯊꯣꯛꯄ ꯄꯥꯠ ꯑꯃꯠꯇ ꯂꯩꯇ꯭ꯔꯤ꯫ ꯂꯣꯏꯅꯅ ꯂꯝꯗꯝ ꯑꯁꯤꯒꯤ ꯍꯥꯟꯅꯒꯤ ꯂꯩꯔꯝꯕ ꯂꯣꯛꯇꯥꯛꯀꯤ ꯃꯁꯛ ꯀꯌꯥ ꯃꯥꯡꯁꯤꯜꯂꯛꯄꯒꯤ ꯃꯃꯤ ꯇꯥꯔꯤ꯫ ꯄꯥꯠꯁꯤꯡ ꯀꯟꯅꯕ ꯍꯣꯠꯅꯔꯤ ꯍꯥꯏꯔꯕꯁꯨ ꯊꯕꯛ ꯑꯣꯏꯅ ꯑꯣꯟꯊꯣꯛꯄꯒꯤ ꯃꯃꯤ ꯇꯥꯕ ꯂꯩꯇꯦ꯫ ꯂꯣꯏꯅꯅ ꯋꯥꯊꯣꯛ ꯑꯣꯏꯔꯤꯕ ꯋꯥꯛꯐ ꯑꯦꯃꯦꯟꯗꯃꯦꯟꯠ ꯑꯦꯛ ꯑꯁꯤ ꯃꯃꯥꯡꯒꯤꯗ ꯑꯁꯣꯏꯕ ꯌꯥꯎꯕꯁꯤꯡ ꯁꯦꯝꯗꯣꯛꯅꯕ ꯍꯣꯠꯅꯕꯗ ꯃꯨꯁꯜꯃꯥꯟꯁꯤꯡꯗ ꯑꯇꯝꯅꯅ ꯇꯥꯔꯒꯦꯠ ꯇꯧꯕ ꯃꯥꯟꯕꯒꯤ ꯃꯃꯤꯁꯨ ꯇꯥꯗꯕ ꯅꯠꯇꯦ ꯍꯥꯏꯅ MP ꯕꯤꯃꯣꯜꯅ ꯄꯥꯎꯃꯤꯁꯤꯡꯗ ꯐꯣꯡꯗꯣꯛꯈꯤ꯫ ꯑꯩꯈꯣꯏꯒꯤ ꯍꯧꯖꯤꯛ ꯍꯧꯖꯤꯛ ꯑꯣꯏꯔꯤꯕ ꯐꯤꯕꯝꯗ ꯌꯥꯝ ꯊꯤꯅ ꯃꯔꯨ ꯑꯣꯏꯕ ꯄꯣꯠ, ꯃꯤꯌꯥꯝꯅ ꯌꯥꯝꯅ ꯈꯟꯅ ꯅꯩꯅꯒꯗꯕ ꯑꯃꯁꯨꯡ ꯂꯩꯉꯥꯛꯇ ꯄ꯭ꯔꯦꯁꯔ ꯄꯤꯒꯗꯕ ꯏꯁꯨ ꯈꯔꯁꯨ ꯌꯥꯎꯋꯦ꯫ ꯑꯩꯈꯣꯏꯅ ꯁꯨꯝ ꯈꯪꯖꯤꯟꯅꯗꯅ ꯁꯨꯝ ꯂꯩꯔꯒꯗꯤ ꯌꯥꯔꯔꯣꯏꯕ꯫ ꯑꯗꯨꯅ ꯏꯍꯥꯟ ꯍꯥꯟꯕꯁꯤ ꯌꯥꯝꯅ ꯏꯃꯤꯗꯤꯌꯦꯠ ꯑꯣꯏꯕ ꯑꯩꯈꯣꯏꯒꯤ ꯄ꯭ꯔꯁꯤꯗꯦꯟ ꯔꯨꯜ ꯃꯇꯥꯡꯁꯤꯗ ꯑꯩ ꯁꯝꯂꯞꯄ ꯈꯛꯇ ꯃꯌꯥꯝꯁꯨ ꯑꯩꯅ ꯈꯪꯕꯤꯔꯤꯅꯤ, ꯄ꯭ꯔꯁꯤꯗꯦꯟ ꯔꯨꯜꯁꯦ ꯄꯥꯔꯂꯥꯃꯦꯟꯅ ꯍꯥꯟꯅ ꯔꯦꯇꯤꯐꯥꯏ ꯇꯧꯕꯗꯤ ꯌꯥꯗꯦ, ꯊꯥ 2 ꯃꯅꯨꯡꯗ꯫ ꯄꯥꯔꯂꯥꯃꯦꯟꯅ ꯑꯦꯄ꯭ꯔꯨꯞ ꯇꯧꯔ ꯃꯇꯨꯡꯗ ꯌꯥꯔꯦ ꯍꯥꯏꯇꯥꯔꯗꯤ ꯆꯠꯅꯗꯣꯏꯅꯤ, ꯅꯠꯇ꯭ꯔꯒꯗꯤ ꯂꯦꯞꯁ ꯇꯧꯗꯣꯏꯅꯦꯕ ꯊꯥ 2 ꯃꯅꯨꯡꯗ꯫ ꯄꯥꯔꯂꯥꯃꯦꯟꯗ ꯃꯅꯤꯄꯨꯔꯒꯤ ꯄꯨꯊꯣꯔꯛꯄꯁꯤꯗ ꯑꯩꯒꯤ ꯄꯨꯛꯅꯤꯡꯗꯀꯣ ꯌꯥꯝꯅ ꯅꯨꯡꯁꯤꯖꯕ, ꯑꯍꯤꯡ ꯑꯃ ꯑꯩꯅ ꯁꯦꯁꯟꯁꯦ ꯂꯣꯏꯔ ꯊꯣꯛꯂꯛꯄꯗ ꯑꯩꯅ ꯈꯟꯖꯕ ꯍꯥꯏꯇꯥꯔꯦ, ꯀꯣꯟꯅ ꯌꯨꯝ ꯑꯍꯤꯡ ꯄꯨꯡ 3ꯒ ꯇꯥꯕꯗ ꯃꯌꯥꯝꯅꯗꯤ ꯀꯩꯀꯩ ꯏꯃꯣꯁꯅꯦꯜ ꯑꯣꯏ ꯀꯥꯏꯅ ꯈꯜꯂꯝꯕ ꯌꯥꯏ꯫ ꯑꯗꯣ ꯑꯩꯗꯤ ꯃꯤꯌꯥꯝꯅꯁꯨ ꯍꯥꯏꯐꯝ ꯊꯣꯛꯑꯦꯅ ꯈꯜꯂꯤ꯫ ꯃꯤꯌꯥꯝꯅꯁꯨ ꯈꯪꯐꯝ ꯊꯣꯛꯑꯦꯅ ꯈꯜꯂꯤ꯫ ꯑꯍꯥꯟꯕꯗ ꯃꯅꯤꯄꯨꯔꯒꯤ ꯄꯣꯠꯁꯤ ꯄꯨꯊꯣꯔꯛꯀꯅꯤ, ꯄ꯭ꯔꯁꯤꯗꯦꯟꯒꯤ ꯄꯣꯠꯁꯤ ꯄꯨꯊꯣꯔꯛꯀꯅꯤ, ꯑꯦꯄ꯭ꯔꯨꯚꯦꯜ, ꯗꯤꯁꯀꯁꯟ ꯇꯧꯔꯒ, ꯗꯤꯕꯦꯠ ꯇꯧꯅꯔꯒ ꯄꯥꯔꯂꯥꯃꯦꯟꯅ ꯑꯦꯄ꯭ꯔꯨꯞ ꯇꯧꯒꯗꯕ ꯄꯣꯠꯇꯣ꯫ ꯕ꯭ꯔꯨꯠ ꯃꯦꯖꯣꯔꯤꯇꯤ ꯍꯥꯏꯒꯦꯔꯥ, ꯕ꯭ꯔꯨꯠ ꯃꯦꯖꯣꯔꯤꯇꯤꯕꯨꯗꯤ ꯅꯠꯇ꯭ꯔꯦ, ꯃꯣꯏꯒꯤ ꯀꯣꯂꯤꯁꯟ ꯂꯩꯅꯔꯤꯕꯅꯤꯅ ꯃꯣꯏꯅꯕꯨꯗꯤ ꯑꯗꯨꯝ ꯑꯦꯄ꯭ꯔꯨꯞ ꯇꯧꯅꯤ, ꯄꯥꯔꯂꯥꯃꯦꯟ ꯑꯗꯨꯝ ꯄꯥꯁ ꯇꯧꯗꯧ ꯂꯩꯔꯦꯅ ꯈꯜꯂꯦ꯫ ꯑꯗꯨꯒꯤ ꯃꯊꯛꯇ ꯑꯣꯄꯣꯖꯤꯁꯟꯅꯁꯨ ꯑꯗꯨꯝ ꯕꯥꯏ ꯑꯦꯟ ꯂꯥꯔꯖ ꯄ꯭ꯔꯁꯤꯗꯦꯟ ꯔꯨꯜꯁꯦ ꯁꯞꯄꯣꯔꯠ ꯇꯧꯔꯛꯀꯅꯤ ꯍꯥꯏꯕ ꯈꯪꯉꯦ꯫ ꯑꯗꯨ ꯈꯤꯇꯪ ꯈꯟꯅ ꯅꯩꯅꯕꯒꯤ ꯃꯇꯝꯁꯦ ꯁꯥꯡꯅ ꯐꯪꯒꯗ꯭ꯔꯥ ꯍꯥꯏꯅ ꯍꯥꯏꯕꯗ ꯄꯨꯡ 1ꯈꯛꯇꯅꯦꯕ ꯄꯤꯔꯛꯏꯁꯦ꯫ ꯄꯨꯡ 1ꯈꯛꯇꯪ ꯄꯤꯔꯛꯄꯁꯤꯗ ꯑꯩꯅ ꯄꯨꯛꯅꯤꯡ ꯌꯥꯝ ꯅꯨꯡꯁꯤꯕ ꯍꯥꯏꯇꯥꯔꯦ꯫ ꯂꯣꯅ ꯊꯤꯡꯈ꯭ꯔꯕ ꯂꯥꯂꯣꯡꯂꯨꯞ꯫